ꯍꯥꯏ ꯃꯌꯥꯝ ꯃꯃꯥꯡꯗ ꯑꯩꯅ ꯊꯥꯈꯤꯕ ꯕ꯭ꯂꯣꯛꯀꯤ ꯃꯥꯏꯔꯣꯡꯕꯤꯗꯣ ꯑꯗꯨ ꯄꯥꯟꯕꯁꯨ ꯃꯔꯝ ꯆꯥꯅ ꯄꯥꯜꯂꯦ ꯍꯥꯎꯁꯨ ꯍꯥꯎꯋꯦ ꯁꯤ ꯃꯥꯏꯔꯣꯡꯕꯤꯁꯤꯀꯣ ꯕ꯭ꯂꯣꯛꯀꯤꯁꯦ ꯍꯥꯟꯅ ꯃꯃꯥꯡꯒꯤ ꯆꯍꯤꯒꯤꯗꯨꯗ ꯀꯩꯗꯧꯕꯅꯦꯕ ꯄꯥꯜꯂꯦꯕ ꯐꯅꯌꯥꯝ ꯄꯥꯜꯂꯦꯕꯀꯣ ꯑꯗꯨꯝ ꯃꯔꯨ ꯑꯝꯇ ꯆꯪꯗꯦꯕ ꯍꯥꯏꯗꯤ ꯑꯍꯥꯝꯕ ꯑꯣꯏꯅ ꯇꯧꯕꯀꯣ ꯑꯗꯨꯝ ꯆꯥꯔꯒ ꯁꯪꯉꯤꯗꯗꯤ ꯆꯥꯕ ꯌꯥꯏꯑꯕꯀꯣ ꯃꯣꯔꯣꯛꯀ ꯇꯣꯠꯂꯒ ꯆꯥꯔꯁꯨ ꯌꯥꯔꯦ ꯑꯗꯨꯝ ꯍꯤꯡꯅ ꯑꯗꯨꯝ ꯆꯥꯔꯁꯨ ꯌꯥꯔꯦ ꯃꯣꯔꯣꯛ ꯌꯥꯎꯗꯕꯤꯗꯀꯣ ꯑꯗꯣ ꯍꯟꯗꯛꯀꯤ ꯆꯍꯤꯁꯤꯗ ꯄꯥꯜꯂꯤꯁꯤꯗꯤꯀꯣ ꯂꯣꯏ ꯃꯔꯨ ꯆꯪꯉꯦꯕ ꯌꯥꯝ ꯐꯖꯩꯑꯕꯀꯣ ꯑꯗꯨꯒ ꯃꯄꯥꯟ ꯅꯧꯅ ꯁꯥꯔꯛꯄꯁꯨ ꯌꯥꯎꯔꯤ ꯄꯥꯝꯕꯤ ꯁꯨꯄꯥꯟ ꯄꯥꯟꯗꯕ ꯄꯥꯝꯕꯤ ꯃꯄꯥꯟ ꯁꯥꯕꯁꯨ ꯌꯥꯎꯔꯤ ꯑꯗꯨꯒ ꯄꯥꯝꯕꯤ ꯑꯅꯤ ꯑꯃꯗꯤ ꯐꯖꯅ ꯄꯥꯜꯂꯦꯕ ꯑꯗꯨꯒ ꯐꯖꯅ ꯍꯥꯎꯋꯦ ꯇꯪꯈꯥꯏ ꯑꯃꯁꯨ ꯄꯨꯔꯥ ꯍꯦꯛꯈ꯭ꯔꯕꯅꯦ ꯏꯆꯥ ꯅꯤꯄꯥꯅ ꯑꯀꯪꯕꯀꯣ ꯑꯗꯨꯒꯤ ꯑꯔꯦꯝꯕꯅꯦ ꯑꯗ ꯃꯌꯥꯝ ꯂꯥꯛꯑꯁꯨ ꯑꯗꯨꯝ ꯆꯥꯕꯒꯤꯗꯃꯛꯇꯁꯨ ꯑꯗꯨꯝ ꯍꯦꯛꯈ꯭ꯔꯦ ꯑꯗꯒꯤ ꯁꯣꯝꯗꯁꯨ ꯇꯨ ꯃꯁꯥ ꯑꯃ ꯀꯪꯉ ꯂꯩꯔꯝꯃꯤ ꯄꯥꯝꯕꯤ ꯌꯥꯝ ꯊꯥꯕꯅꯦ ꯌꯥꯝꯅ ꯁꯤꯈ꯭ꯔꯦ ꯁꯤꯗꯁꯨ ꯑꯃ ꯁꯤꯈ꯭ꯔꯦ ꯄꯥꯝꯕꯤ ꯑꯃ ꯁꯤꯗ ꯄꯥꯝꯕꯤ ꯑꯃ ꯍꯧꯔꯝꯕꯅꯤ ꯁꯤꯈ꯭ꯔꯦ ꯑꯗ ꯁꯤꯁꯨ ꯀꯪꯈ꯭ꯔꯦ ꯄꯥꯝꯕꯤꯁꯦ ꯌꯥꯝ ꯐꯖꯩ ꯐꯖꯅ ꯁꯦꯠꯊꯕꯅꯦ ꯇꯪꯈꯥꯏ ꯑꯃ ꯍꯦꯛꯉꯝꯗ꯭ꯔꯗꯤꯀꯣ ꯐꯖꯅ ꯁꯦꯠꯊꯕꯅꯦ ꯍꯩꯅꯧꯁꯤꯁꯨ ꯃꯄꯥꯟ ꯁꯥꯔꯦ ꯑꯩꯒꯤ ꯃꯥꯏꯔꯣꯡꯕꯤꯁꯦ ꯀꯪꯉꯦ ꯀꯪꯕ ꯌꯥꯎꯔꯦ ꯃꯀꯣꯟꯁꯦ ꯁꯤꯒꯤ ꯃꯥꯏꯔꯣꯡꯕꯤꯁꯦ ꯍꯥꯟꯅꯗꯤ ꯀꯩꯗꯧꯕꯅꯦꯕ ꯃꯃꯥꯡꯒꯤ ꯆꯍꯤꯗ ꯄꯥꯟꯕꯗꯨꯗꯤꯀꯣ ꯃꯔꯨ ꯆꯪꯗꯦꯕ ꯁꯨꯃꯟꯗꯣ ꯍꯥꯝꯃꯦꯕ ꯃꯔꯨꯁꯦ ꯑꯗꯣ ꯍꯧꯖꯤꯛꯅ ꯃꯔꯨ ꯂꯣꯏ ꯆꯪꯉꯦ ꯁꯤꯗ ꯄꯥꯜꯂꯤꯁꯦ ꯁꯣꯝꯗꯁꯨ ꯕ꯭ꯂꯣꯛꯀꯤꯗꯨꯅꯦ ꯑꯩꯅ ꯊꯥꯈꯤꯕꯗꯨꯅꯦꯕ ꯐꯖꯅ ꯄꯥꯜꯂꯦ ꯄꯥꯝꯕꯤ ꯑꯅꯤꯁꯤꯗꯤ ꯐꯖꯅ ꯄꯥꯜꯂꯦ ꯑꯇꯩꯁꯤꯅ ꯈꯔ ꯄꯥꯜꯂꯒ ꯌꯥꯝ ꯄꯥꯟꯗ꯭ꯔꯤꯑꯕ ꯁꯣꯝꯗꯁꯨ ꯐꯖꯅ ꯄꯥꯜꯂꯦ ꯇꯪꯈꯥꯏ ꯑꯃꯁꯨ ꯍꯦꯛꯈ꯭ꯔꯃꯦ ꯁꯤ ꯀꯪꯕꯒꯤꯀꯣ ꯕ꯭ꯂꯣꯛꯀꯤ ꯊꯥꯕ ꯌꯥꯏꯌꯦ ꯕ꯭ꯂꯣꯛꯀꯤꯁꯤ ꯍꯥꯎꯁꯨ ꯍꯥꯎꯋꯦ ꯕ꯭ꯂꯣꯛꯀꯤꯁꯤꯀꯣ ꯀꯪꯍꯜꯂꯒ ꯑꯗꯨꯝ ꯊꯣꯡꯉꯁꯨ ꯌꯥꯔꯦ ꯑꯗꯒꯤ ꯑꯩꯈꯣꯏꯒꯤ ꯆꯨꯝꯅꯒꯤꯀꯣ ꯁꯪꯉꯦꯗ ꯊꯣꯡꯉꯁꯨ ꯌꯥꯏꯑꯕ ꯃꯔꯨꯗꯨꯀꯣ ꯍꯥꯎꯋꯦꯕ ꯌꯥꯝꯅ ꯑꯗꯨꯝ ꯊꯥꯕ ꯌꯥꯕ ꯄꯣꯠꯅꯤ ꯍꯥꯕꯨꯗꯤ ꯆꯦꯜꯂꯦ ꯐꯖꯅ ꯃꯥꯁꯦ ꯑꯩꯅ ꯄꯥꯝꯕꯤꯁꯦ ꯑꯃꯃꯝ ꯊꯥꯒꯗꯕꯗꯣ ꯑꯩꯅꯀꯣ ꯍꯤꯡꯅꯉꯥꯏꯅ ꯑꯩꯅ ꯃꯔꯨ ꯑꯍꯨꯝ ꯃꯔꯤ ꯊꯥꯗꯕꯅꯦꯕ ꯃꯈꯨꯜ ꯑꯃꯗꯀꯣ ꯊꯥꯕ ꯃꯇꯝꯗ ꯑꯗꯨꯅ ꯄꯥꯝꯕꯤꯗꯨ ꯐꯖꯅ ꯂꯣꯏꯅ ꯍꯧꯋꯦꯕ ꯍꯤꯡꯉꯦꯕ ꯄꯥꯝꯕꯤꯁꯦ ꯌꯦꯡꯉꯣ ꯄꯥꯝꯕꯤꯗꯤ ꯑꯃ ꯑꯅꯤ ꯑꯍꯨꯝ ꯃꯔꯤ ꯈꯛꯇꯅꯤ ꯄꯥꯝꯕꯤꯗꯤꯀꯣ ꯁꯤꯗ ꯁꯤꯒꯤꯁꯦ ꯀꯪꯈꯤꯕꯁꯨ ꯌꯥꯎꯈ꯭ꯔꯕꯅꯤ ꯁꯤ ꯀꯪꯕꯁꯨ ꯌꯥꯎꯔꯦꯕ ꯈꯣꯡꯁꯤꯡ ꯀꯪꯕꯁꯨ ꯌꯥꯎꯔꯦ ꯁꯤꯅ ꯃꯣꯔꯣꯛꯅꯤ ꯃꯣꯔꯣꯛ ꯑꯉꯧꯕꯤꯗꯣ ꯐꯖꯅ ꯉꯥꯡꯉꯤ ꯇꯪꯈꯥꯏ ꯑꯃꯁꯨ ꯀꯪꯗꯅ ꯃꯥꯡꯈꯤꯕ ꯌꯥꯎꯔꯦ ꯁꯥꯕꯗꯤꯀꯣ ꯑꯁ ꯃꯔꯝ ꯆꯥꯅ ꯁꯥꯏꯌꯦ ꯁꯤ ꯃꯣꯔꯣꯛꯁꯦ ꯎꯃꯣꯔꯣꯛ ꯄꯥꯝꯕꯤ ꯑꯃꯁꯨ ꯌꯥꯎꯋꯦ ꯑꯗꯨ ꯁꯤꯅꯦ ꯌꯥꯝ ꯐꯖꯅ ꯄꯥꯜꯂꯦ ꯃꯄꯥꯟꯁꯨ ꯅꯧꯅ ꯁꯥꯔꯤꯁꯦ ꯑꯉꯥꯡꯕ ꯍꯪꯒꯥꯝꯄꯥꯟ ꯂꯥꯡꯕꯗꯣ ꯆꯨꯝꯅꯒꯤ ꯕ꯭ꯂꯣꯛꯀꯤ ꯅꯠꯇꯕꯗꯨꯅ ꯑꯩꯈꯣꯏꯒꯤ ꯆꯨꯝꯅꯒꯤ ꯍꯪꯒꯥꯝꯄꯥꯟ ꯂꯥꯡꯉꯦꯕꯀꯣ ꯃꯄꯥꯟꯗꯣ ꯑꯗꯨ ꯁꯤꯅ ꯑꯩꯈꯣꯏꯒꯤ ꯑꯉꯥꯡꯕ ꯍꯪꯒꯥꯝꯄꯥꯟ ꯂꯥꯡꯕ ꯐꯖꯅ ꯄꯥꯜꯂꯤ
ꯅꯍꯥꯟ ꯏꯆꯥ ꯅꯤꯄꯥꯅ ꯍꯦꯛꯄꯗ ꯂꯣꯏꯅ ꯆꯤꯡꯗ꯭ꯔꯃ ꯃꯥꯜꯅꯦꯕ ꯁꯤꯗ ꯄꯥꯝꯕꯤ ꯑꯃ ꯀꯪꯕ ꯑꯃ ꯌꯥꯎꯔꯦ ꯄꯥꯝꯕꯤꯁꯤ ꯀꯪꯉꯤ ꯄꯥꯜꯂꯤꯁꯤ ꯄꯥꯜꯂꯦ lối lì này hậu ấy bánh pan này aduga mapan nong sarap siya ori ba ko aduga sida su pambi ma ori ba kupando wang was man wang ne chai ngai kan se ta ra sina ko kola ga ba ga gi se ta roi dor mo pambi ama ani ahum mari manga taruk taret pambi taret pan mapan pambi tara ne ba tara de ama ani siga adu sini mayam dum thabiyo broki dum thabi jai ba broki na thasu thabi adu broki dum di phai adu mi khoi kangang halaga go thongasu yare adagi chumnagi sum kangdingai da si maru khokto ga thongasu yare mapram ni singna cha sunju ga tum to laga cha gi su yare morok ka ko laga ko dum yare si adu sini mayam sai lo jenjera ke video pada pale